ꯑꯩꯒꯤ ꯁꯔꯃꯣꯟ ꯑꯁꯤꯕꯨ ꯇꯥꯕꯤꯔꯤꯕ ꯑꯣꯖꯥꯁꯤꯡ ꯑꯃꯗꯤ ꯏꯆꯤꯜ ꯏꯅꯥꯎꯁꯤꯡ ꯈ꯭ꯋꯥꯏ ꯈꯤꯕꯤꯛꯄꯨ ꯑꯩꯈꯣꯏꯒꯤ ꯏꯁꯣꯔ ꯀꯟꯕꯤꯕ ꯃꯄꯨ ꯖꯤꯁꯨ ꯈ꯭ꯔꯤꯁꯇꯒꯤ ꯃꯤꯡꯗ ꯑꯩꯅ ꯈꯨꯔꯨꯝꯖꯔꯤ꯫ ꯉꯁꯤꯒꯤ ꯅꯨꯃꯤꯠ ꯑꯁꯤꯗ ꯑꯩꯅ ꯊꯝꯖꯔꯤꯕ ꯁꯔꯃꯣꯟ ꯑꯁꯤꯒꯤ ꯍꯤꯔꯝ ꯑꯁꯤꯗꯤ ꯄꯥꯡꯕꯤꯕ ꯊꯋꯥꯏ ꯑꯁꯦꯡꯕ, ꯄꯥꯡꯕꯤꯕ ꯊꯋꯥꯏ ꯑꯁꯦꯡꯕ ꯑꯁꯨꯝꯅ ꯊꯝꯖꯕꯅꯤ꯫ ꯑꯗꯨꯅ ꯑꯩꯅ ꯊꯝꯖꯔꯤꯕ ꯍꯤꯔꯝ ꯑꯁꯤꯒ ꯃꯔꯤ ꯂꯩꯅꯕ ꯏꯁꯣꯔꯒꯤ ꯋꯥꯍꯩ ꯑꯗꯨ ꯄꯥꯊꯣꯛꯆꯒꯦ, ꯇꯥꯃꯤꯟꯅꯁꯤ꯫ ꯑꯍꯥꯟꯕ ꯀꯣꯔꯤꯟꯊꯤꯌꯣ ꯄꯟꯗꯨꯞ 10 ꯄꯗ 16 ꯃꯤꯑꯣꯏꯕꯅ ꯈꯥꯡꯕ ꯉꯝꯕ ꯑꯗꯨꯗꯒꯤ ꯍꯦꯟꯅ ꯑꯊꯦꯝꯕꯅ ꯅꯈꯣꯏꯕꯨ ꯐꯥꯗ꯭ꯔꯤ꯫ ꯇꯧꯏꯒꯨꯝꯕꯁꯨꯡ ꯏꯁꯣꯔꯗꯤ ꯊꯥꯖꯕ ꯌꯥꯕꯅꯤ, ꯅꯈꯣꯏꯅ ꯉꯝꯖꯕ ꯑꯗꯨꯗꯒꯤ ꯍꯦꯟꯅ ꯅꯈꯣꯏꯕꯨ ꯊꯦꯝꯅꯕ ꯏꯕꯨꯡꯉꯣ ꯃꯍꯥꯛꯅ ꯌꯥꯕꯤꯔꯣꯏ꯫ ꯑꯗꯨꯕꯨ ꯅꯈꯣꯏꯅ ꯈꯥꯡꯕ ꯉꯝꯅꯅꯕ ꯑꯊꯦꯝꯕꯒ ꯂꯣꯏꯅꯅ ꯂꯥꯟꯕꯤꯅꯕꯁꯨ ꯏꯕꯨꯡꯉꯣ ꯃꯍꯥꯛꯅ ꯁꯦꯝꯕꯤꯒꯅꯤ꯫ ꯄꯥꯊꯣꯛꯇꯨꯅ ꯇꯥꯃꯤꯟꯅꯈ꯭ꯔꯕ ꯏꯕꯨꯡꯉꯣ ꯃꯍꯥꯛꯀꯤ ꯑꯁꯦꯡꯕ ꯋꯥꯍꯩ ꯑꯁꯤ ꯇꯥꯖꯔꯤꯕ ꯑꯩꯈꯣꯏ ꯃꯌꯥꯝꯒꯤ ꯃꯊꯛꯇ ꯏꯕꯨꯡꯉꯣꯅ ꯕꯣꯔ ꯄꯤꯅꯕꯤꯕ ꯑꯣꯏꯁꯅꯨ꯫ ꯑꯥꯃꯦꯟ꯫ ꯏꯆꯤꯜ ꯏꯅꯥꯎꯁꯤꯡ, ꯕꯥꯏꯕꯜ ꯑꯁꯤꯗ ꯋꯥꯁꯛꯄꯤꯕ ꯃꯌꯥꯝꯒꯤ ꯃꯔꯛꯇ ꯍꯧꯖꯤꯛ ꯑꯩꯅ ꯄꯥꯊꯣꯛꯆꯈꯤꯕ ꯑꯍꯥꯟꯕ ꯀꯣꯔꯤꯟꯊꯤꯌꯣ ꯄꯟꯗꯨꯞ 10ꯒꯤ ꯄꯗ 16 ꯃꯁꯤꯁꯨ ꯌꯥꯝꯅ ꯐꯖꯕ ꯋꯥꯁꯛꯄꯤꯕ ꯑꯃꯅꯤ꯫ ꯊꯥꯖꯕ ꯏꯆꯤꯜ ꯏꯅꯥꯎ ꯑꯌꯥꯝꯕꯅꯗꯤ ꯏꯁꯣꯔꯅ ꯋꯥꯁꯛꯄꯤꯕꯁꯤꯗ ꯄꯨꯛꯅꯤꯡ ꯀꯌꯥ ꯂꯩꯇꯕꯅꯤ꯫ ꯃꯁꯤꯒꯤ ꯃꯔꯝꯗꯤ ꯕꯥꯏꯕꯜ ꯑꯁꯤꯕు ꯊꯋꯥꯏ ꯌꯥꯎꯅ ꯄꯥꯗꯕꯒꯤꯅꯤ ꯍꯥꯏꯅ ꯑꯩꯅ ꯈꯟꯖꯩ꯫ ꯑꯩꯈꯣꯏꯅꯗꯤ ꯇꯧꯗꯕ ꯌꯥꯗꯕ ꯑꯃꯒꯨꯝꯅ, ꯆꯠꯅꯕꯤ ꯑꯃꯒꯨꯝꯅ ꯑꯩꯈꯣꯏꯅ ꯄꯨꯛꯅꯤꯡꯅ ꯄꯦꯟꯊꯣꯛꯅꯅꯕ ꯑꯩꯈꯣꯏꯅ ꯅꯣꯡꯃꯒꯤ ꯑꯣꯏꯅ ꯆꯠꯅꯕꯤ ꯑꯃꯒꯨꯝꯅ ꯕꯥꯏꯕꯜ ꯄꯥꯕ, ꯄ꯭ꯔꯥꯔꯊꯅꯥ ꯇꯧꯕ, ꯁꯤꯡꯂꯨꯞꯇ ꯌꯥꯎꯕ ꯑꯁꯤꯅꯗꯤ ꯀꯥꯟꯅꯔꯣꯏ꯫ ꯑꯗꯨꯕꯨ ꯍꯥꯏꯔꯤꯕꯁꯤꯡ ꯑꯁꯤꯗ ꯄꯨꯛꯅꯤꯡ ꯆꯪꯅ ꯏꯁꯣꯔꯒꯤ ꯃꯤꯠꯌꯦꯡꯗ ꯌꯥꯝꯅ ꯊꯃꯣꯏ ꯁꯦꯡꯅ ꯊꯋꯥꯏ ꯌꯥꯎꯅ ꯇꯧꯗ꯭ꯔꯒꯗꯤ ꯑꯔꯦꯝꯕꯅꯤ꯫ ꯑꯩꯈꯣꯏꯅ ꯆꯠꯅꯕꯤ ꯉꯥꯛꯄ ꯑꯣꯏꯅ ꯑꯗꯨꯒꯨꯝꯅ ꯑꯩꯈꯣꯏꯅ ꯇꯧꯕꯗꯨꯅꯗꯤ ꯊꯋꯥꯏꯗ ꯆꯥꯎꯈꯠꯄꯗꯤ ꯂꯩꯔꯣꯏ, ꯑꯗꯨꯕꯨ ꯅꯣꯂꯦꯖꯇꯤ ꯌꯥꯝꯅ ꯂꯩꯒꯅꯤ꯫ ꯑꯁꯤꯅꯅꯤ ꯖꯤꯁꯨꯅ ꯃꯈꯣꯏꯁꯤꯡ ꯑꯁꯤꯅ ꯑꯩꯕꯨ ꯃꯆꯤꯟꯅ ꯏꯀꯥꯏ ꯈꯨꯝꯅꯩ, ꯃꯈꯣꯏꯒꯤ ꯊꯃꯣꯏꯗꯤ ꯑꯩꯉꯣꯟꯗꯒꯤ ꯊꯥꯞꯅ ꯂꯩ ꯍꯥꯏꯅ ꯍꯥꯏꯕꯅꯤ꯫ ꯑꯗꯨꯅ ꯑꯍꯥꯟꯕ ꯀꯣꯔꯤꯟꯊꯤꯌꯣ ꯄꯟꯗꯨꯞ 10ꯒꯤ 16 ꯑꯁꯤꯗ ꯅꯈꯣꯏꯅ ꯉꯝꯖꯕ ꯑꯗꯨꯗꯒꯤ ꯍꯦꯟꯅ ꯅꯈꯣꯏꯕꯨ ꯊꯦꯝꯅꯕ ꯏꯕꯨꯡꯉꯣ ꯃꯍꯥꯛꯅ ꯌꯥꯕꯤꯔꯣꯏ꯫ ꯃꯁꯤꯗ ꯍꯥꯏꯔꯤꯕꯁꯤ ꯀꯔꯤꯅꯣ? ꯃꯁꯤꯅ ꯇꯥꯛꯄꯁꯦ ꯏꯁꯣꯔꯅ ꯑꯩꯈꯣই ꯑꯁꯦ ꯃꯁꯤꯒꯤ ꯃꯇꯨꯡꯗꯒꯤꯗꯤ ꯃꯍꯥꯛꯅ ꯈꯥꯡꯕ ꯉꯝꯂꯣꯏ ꯍꯥꯏꯕꯁꯦ ꯏꯕꯨꯡꯉꯣ ꯃꯍꯥꯛꯅ ꯈꯪꯂꯒꯗꯤ, ꯍꯥꯏꯕꯗꯤ ꯃꯁꯤꯒꯤ ꯃꯇꯨꯡꯗꯒꯤꯗꯤ ꯑꯩꯈꯣꯏꯅ ꯈꯥꯡꯕ ꯉꯝꯂꯣꯏ ꯍꯥꯏꯕꯁꯦ ꯏꯕꯨꯡꯉꯣ ꯃꯍꯥꯛꯅ ꯈꯪꯂꯒꯗꯤ ꯏꯕꯨꯡꯉꯣꯅ ꯃꯗꯨꯗꯒꯤ ꯍꯦꯟꯅ ꯑꯊꯦꯝꯕꯗꯨ ꯅꯠꯇ꯭ꯔꯒ ꯆꯥꯡ ꯌꯦꯡꯕꯗꯣ ꯑꯩꯈꯣꯏꯒꯤ ꯏꯊꯛꯇ ꯌꯥꯕꯤꯔꯣꯏ ꯍꯥꯏꯅ ꯍꯥꯏꯕꯅꯤ꯫ ꯏꯆꯤꯜ ꯏꯅꯥꯎꯁꯤꯡ, ꯑꯩꯈꯣꯏ ꯑꯌꯥꯝꯕꯁꯤꯡꯅꯗꯤ ꯃꯁꯤꯒꯤ ꯃꯈꯜ ꯃꯈꯜꯒꯤ ꯆꯥꯡꯌꯦꯡꯁꯦ ꯑꯩꯈꯣꯏꯒꯤ ꯏꯊꯛꯇ ꯀꯔꯤꯒꯤ ꯂꯥꯛꯂꯤꯕꯅꯣ ꯍꯥꯏꯅ ꯈꯜꯂꯤ꯫ ꯑꯗꯨꯅ ꯉꯁꯤ ꯑꯩꯅ ꯍꯥꯏꯖꯅꯤꯡꯕꯗꯤ ꯑꯩꯈꯣꯏꯅ ꯍꯤꯡꯂꯤꯕ ꯃꯈꯩꯗꯤ ꯑꯋꯥ ꯑꯅꯥꯗꯤ ꯃꯥꯌꯣꯛꯅꯕ ꯂꯦꯞꯄꯣꯏ꯫ ꯃꯗꯨꯁꯤꯡ ꯑꯗꯨꯗꯤ ꯃꯔꯤ ꯃꯇꯥꯒꯤ ꯑꯣꯏꯕꯗ, ꯅꯠꯇ꯭ꯔꯒ ꯁꯦꯟ ꯊꯨꯝꯗ, ꯅꯠꯇ꯭ꯔꯒ ꯑꯅꯥ ꯑꯌꯦꯛ ꯑꯃꯗꯤ ꯑꯩꯈꯣꯏꯒꯤ ꯏꯃꯨꯡ ꯃꯅꯨꯡꯒꯤ ꯑꯣꯏꯕꯗ ꯑꯩꯒꯤ ꯅꯨꯄꯤ ꯑꯉꯥꯡꯁꯤꯡ, ꯅꯠꯇ꯭ꯔꯒ ꯏꯄꯨꯔꯣꯏꯕ, ꯅꯠꯇ꯭ꯔꯒ ꯏꯆꯥꯁꯤꯡꯒꯤ, ꯅꯠꯇ꯭ꯔꯒ ꯏꯃꯥ ꯏꯄꯥꯒꯤ ꯑꯣꯏꯕꯗ ꯑꯩꯈꯣꯏꯒꯤ ꯆꯥꯡꯌꯦꯡ ꯅꯠꯇ꯭ꯔꯒ ꯑꯊꯦꯝꯕꯁꯦ ꯃꯁꯤ ꯑꯩꯈꯣꯏ ꯑꯗꯨꯝ ꯊꯦꯡꯅꯗꯨꯅ ꯃꯥꯌꯣꯛꯅꯗꯨꯅ ꯑꯩꯈꯣꯏ ꯂꯩꯒꯅꯤ꯫ ꯍꯥꯏꯔꯤꯕꯁꯤꯡ ꯑꯁꯤꯒꯤ ꯑꯃꯗ ꯅꯠꯇ꯭ꯔꯒ ꯑꯃꯗ ꯑꯩꯈꯣই ꯃꯤ ꯈꯨꯗꯤꯡꯅ ꯅꯣꯡꯃ ꯅꯣꯡꯃꯒꯤ ꯑꯣꯏꯅ ꯑꯩꯈꯣꯏꯒꯤ ꯄꯨꯟꯁꯤꯗ ꯅꯨꯡꯉꯥꯏꯇꯕ ꯑꯃꯗꯤ ꯑꯋꯥꯕꯁꯦ ꯑꯩꯈꯣꯏꯅ ꯊꯦꯡꯅꯔꯤꯕꯅꯤ꯫ ꯃꯁꯤꯒꯤ ꯑꯋꯥꯕ ꯊꯦꯡꯅꯕꯁꯤꯒꯤ ꯃꯔꯝꯅ ꯄꯨꯛꯅꯤꯡ ꯋꯥꯈꯜꯗ ꯑꯩꯈꯣꯏ ꯏꯐꯦꯛ ꯑꯣꯏ꯫ ꯃꯗꯨꯗꯒꯤ ꯑꯃꯨꯛ ꯍꯛꯆꯥꯡꯗ ꯃꯤꯁꯤꯡꯅ ꯎꯕ ꯌꯥꯕ ꯑꯃꯗꯤ ꯈꯪꯕ ꯌꯥꯕ ꯃꯑꯣꯡꯗ ꯑꯩꯈꯣꯏꯗ ꯑꯃꯨꯛ ꯁꯣꯛꯍꯟꯕꯅꯤ꯫ ꯑꯗꯨꯒ ꯑꯩꯈꯣꯏ ꯑꯁꯦ ꯅꯦꯒꯦꯇꯤꯚ ꯊꯤꯡꯀꯤꯡꯗ ꯑꯩꯈꯣꯏꯁꯦ ꯂꯩꯕ ꯌꯥꯎꯔꯤꯕꯅꯤ꯫ ꯑꯗꯨꯒ ꯑꯩꯈꯣꯏ ꯍꯛꯆꯥꯡ ꯑꯁꯤꯗ ꯃꯈꯜ ꯃꯈꯜꯒꯤ ꯑꯅꯥꯕꯁꯨ ꯄꯣꯛꯄ ꯌꯥꯎꯔꯤꯕꯅꯤ꯫ ꯏꯃꯨꯡ ꯃꯅꯨꯡꯒꯤ ꯃꯤ ꯄꯨꯝꯅꯃꯛꯄꯨ ꯑꯩꯈꯣꯏꯅ ꯅꯨꯡꯉꯥꯏꯍꯟꯗꯦ꯫
aduna nang aigi behavior da mi punamakna khangba ngammi mi singbu aigi wahina natraga aigi mawong matawna nungaitaba pohanbani Bible na hairi awa ana athembadi mayokna gani adubu nakhoina khangba ngamnanaba athembaga loinana lanbi nabasu ibungo mahangna sembi gani ana hairi punchida awabadi lakani adubu awaba adubu karamna overcome karamna joy tawba ngamgani aikhoina khangi jisuna nonglei nungsit marakta hiptuna pothaduna laikhibani mahaki manung thangba punchi aduda overcome oibagi maramna habadi ipada thajabagi maramna mahangna nonglei nungsit marak aduda hi aduda mana pothaba ngambani aduna aikhoigi problem singda overcome oiba pamlabadi ngasigi aigi sermon asi tabiraga kharadi masina soidana mateng oigani aina ina khanjabani ariba walep nabada Bible na hairi ishor gi macha oiba Israel singna Egypt minai oina leiba adudagi ishorna mausibu sijinaduna makoibu putorakba matam aduda angangba samudrana thatki tunglomdagi pharo amasung magi lanmi singna hatkadobagi tanarakhi matamduda Israel macha sing aduna mausi amasung isorgi mathakta murum sonkhi aduga Egypt puna makoina minai oina leiruba lebak ado madubudi makoina thagatkibani isorna haibiba matung inna mausina angangba samudrabu mayaida khaidoktuna isorgi macha oriba miyam adubu leikangda chatpagumna samudrado lanthokibani samudrado lanthoklaba matungda isorgi macha sing aduna yamna harawna thagat isai saktuna isorbu thagatkhi masida uriba harawba phongdokpagi saktam asidi thawaina loina bidaba thawaina thandabagi saktamni samudradu lanthoktringei mamang adudadi makhoina miyam singado akibana thalli mausibu makhoi miyam changna chaibani Egypta amu hanbagi wafam makhoina phongdoknabani sirabasu Egypt aduda sigena makhoina haikibani complain na big thalli samudradu lanthoklagadi hingle khanduna isorbu thagatli masidi ahangba punsi thawai asengmana thandaba punsigi saktamni masi awaba koklaba matungda isorbu thagattaba midi tabangpana sida leite thawai asengbana loinaba asengba Christian oiradi samudrado lanthoktringaidana isorbu thagattuna isai saktuna leigadabani isor thajabaga isor thajadabagi khetnabado matang asida utkadabani awa ana pumnamak koklaga jisubu thagatpa adudi asonba Christian ni Bible na hairi awaba taraba matamda thauna hanthaba adudi nahak yamna asonba thajabani ningsingba yabadi ipana aikhoigi nungda thawai asengba pirabani asengba isor taibang malemgi mapudo aigi nungda leiribani aikoi mi khudingmaki jisubu thajaba aikoi khudingmaki nungda madu iswarado leirabani aikhoida thawai asibu pibibagi maramdi aikhoisu ibungo mahagumna pangal leinanabani achetpa thajaba oina hingba ngamnanabani pol amasung silagi matangda aikhoina khangi Bible na haibani afaba wa pau gi damakta afaba wa pau sandokpagi damakta makoi anibu kaisum sangda phajinduna thamba matam adudadi adugi numit aduda ahing aduda makoi anina thagat isai saktuna lenkhibani maduda kaisum sangda leiriba mi pumna magna isorgi angakpa thabak uduna kanbiba phangkhibani Israel macha sing adunadi awabadagi kanbiraba matungda isorbu makhoina thagatbani polga silaganadi
ꯑꯋꯥꯕ ꯈꯥꯡꯂꯤꯉꯩ ꯃꯅꯨꯡ ꯑꯗꯨꯗ ꯏꯁꯣꯔꯅ ꯀꯟꯕꯤꯒꯗ꯭ꯔꯥ ꯀꯟꯕꯤꯔꯣꯏꯗ꯭ꯔꯥ ꯃꯗꯨꯁꯨ ꯃꯈꯣꯏ ꯈꯪꯗꯦ ꯑꯋꯥꯕ ꯈꯥꯡꯂꯤꯉꯩ ꯃꯅꯨꯡ ꯑꯗꯨꯗ ꯏꯁꯣꯔꯕꯨ ꯃꯈꯣꯏꯅ ꯏꯁꯩ ꯁꯛꯇꯨꯅ ꯏꯁꯣꯔꯕꯨ ꯊꯥꯒꯠꯂꯤ ꯃꯁꯤꯅꯤ ꯊꯋꯥꯏ ꯑꯁꯦꯡꯕꯅ ꯊꯟꯕꯒꯤ ꯁꯛꯇꯝ ꯑꯗꯨ ngasi aina hangjan ningbadi aikhoidi karamna tauri nang aina mayok na khiba last problem aduda aikhoigi attitude karamna tauki yamna akiba amadi awaba ga loinana aikhoina khangkhibara natragana problem manung aduda su jisubu yengduna ingthana ishorbu थागतुन अखोइना लेनखिबरा इचिलिनावसिंग ईश्वरना अखोइदा मागी थवाई असेंबा पिबीबसिगी मरमदी चांगें खुदिंगदा चेतना लेपतुना इंथाना लैबा ngamnanabani aduna mi ayambanadi masigi thawai asengbagi matangda bhap taba ngamdaduna hojiksu mayam ama leiribani mi singna hainabagumna अतोप लोन ngangradi thawai asengba phangdri haiba yaro अतोप लोन ngang sing khaktada thawai asengba phangle hain haibasu yaro jisuna su अतोप लोन ngang khide ngang de haiduna maunda thawai asengba yaudi haibasu yaro bible gi mafam ama khaktada gi word khara quote tawre haraga maduda doctrine ni khanduna haiba ngangba yaro ईश्वरना मी खुदिंग मक्ता तोंगान तोंगान बा खुदोल पीरिबनी कोरिन्थियोदा हाइरी थवाई असेंबगी मपान नत्तना कनानसु जीसु प्रभुनी हाइदी थवाई असेंबा फंगबा कना मतना जीसु सिरा फंगलबनी हाइना हाइदी अहानबा कोरिन्थियो 12 अहुम इचिलिनाउसिंग जीसु नत्तना अतोप ईश्वर अमा लैते महाक्ति ईश्वर की मचानी हाइना थाजरीबा अखोयसे थवाई असेंबना अखोयदा अखोयगी नुंगदा पीबीबा थाजबदुनी मसी अखोय खंगबा फै जीसुनसु पीटरदा अइसे कनानी हाइनबगे असी हाइदुना हंगबदा पीटरना करी हाय इबुंगो नंगदी अहिंगबा ईश्वर की मचानिपा ख्रिस्त अदुनी हाइना खुंबदुदा जीसुना पीटरदा मदुगी पाखुमदो मियोइबगी ई तोंगदगी नत्ते ईश्वरना नंगोदा फोंदोकपिबनी हाइना हाइखिबनी मसिनी अखोइना थवाई असेंबना लोइनै हाइना खंगबा याबा खुदमसे अतोपा खुदम अमना नंग अइना पाप अयोल आरान अखोइना तौरबदा पुकनिंगदा अइना अरानबा तौखरे हाइना फावरकलबदी नत्रगा पुकनिंग होंबगी वाखल अखोइदा पोकलकलबदी मधु थवाई असेंबना लोइनबीबगी खुदमनी अदुना थवाई असेंबना लोइनबीबा हाइरगदी मीबु तुहनबा हाइथानबा तोंगान लोन nganगबा अनाबा फानबा खक्ता नत्ते असिगुबा खुदोल फंगदबसिंगना पुंगनिंग हंथगदबसु नत्ते अखोइदा थवाई असेंबा ईश्वरना पीबीबा सिदी अयोल अरानदगी फत्तबा हाइनबीसिंगदगी अवा अना पुम्नमक्तगी ओवरकम तौननबगी दमक्तनी अदुगुंबा मतम अदुदा अचेतपा ख्रिस्तान अमा ओइना अचेतपा थाजबा अमा ओइना लेपा ngamnanabani aduna thawai asengbadi masamak ishor oibani mapadagisu machanupadagi tadaba chap manaba ishorni jisunasu mabu yamna thangatuna hai ipana aingonda leiduna thabak tawi aikhoina thawai asengba hairi jisunadi ipa haina hairi jisuna hakchang oina leiringi matamaduda thawai asengbadi maga loina duna leiribani jisuna aibu thina ngangba chaibadudi aina ngakpigani adubu thawai asengbagi mathakta ngangbadudi kaidau ngaidasu lomba naidan mabu kokpiroi mabu ngakpiroi hana haibani thawai asengbabu jisuna kaya ta wangna thangatlibani aikhoidi thawai asengbagi khonjelbu taragasu aikhoigi thamoy ase kalhanbani tasinnade aikhoina khangsinnade
ꯖꯤꯁꯨꯅ ꯄꯣꯛꯇ꯭ꯔꯤꯉꯩꯒꯤ ꯃꯇꯝ ꯑꯗꯨꯗ ꯁꯔꯒꯗꯨꯠ ꯑꯃꯅ ꯃꯔꯤꯌꯥꯝꯗ ꯍꯥꯏ ꯊꯋꯥꯏ ꯑꯁꯦꯡꯕꯅ ꯅꯉꯣꯟꯗ ꯂꯦꯡꯊꯕꯤꯔꯛꯀꯅꯤ ꯑꯗꯨꯒ ꯅꯍꯥꯛꯅ ꯃꯤꯔꯣꯟꯗꯨꯅ ꯑꯉꯥꯡ ꯅꯨꯄꯥ ꯑꯃ ꯄꯣꯛꯀꯅꯤ ꯏꯪꯂꯤꯁꯇꯗꯤ ꯆꯥꯏꯜ ꯑꯣꯐ ꯗ ꯍꯣꯂꯤ ꯁ꯭ꯄꯤꯔꯤꯠ ꯍꯥꯏꯅ ꯍꯥꯏꯔꯤ ꯏꯁꯣꯔꯅ ꯑꯩꯈꯣꯏꯗ ꯄꯤꯕꯤꯔꯤꯕ ꯊꯋꯥꯏ ꯑꯁꯦꯡꯕ ꯑꯁꯤꯒꯤ ꯃꯔꯝꯗꯤ ꯃꯁꯤꯒꯤ ꯃꯄꯥꯟꯅ ꯑꯩꯈꯣꯏꯅ ꯐꯠꯇꯕ ꯂꯤꯆꯠ ꯊꯥꯗꯣꯛꯅꯅꯕ ꯑꯋꯥ ꯑꯅꯥ ꯄꯨꯝꯅꯃꯛꯇ ꯆꯦꯠꯅ ꯂꯦꯞꯇꯨꯅ ꯍꯤꯡꯅꯅꯕꯅꯤ ꯑꯋꯥ ꯑꯅꯥ ꯀꯣꯛꯂꯕ ꯃꯇꯨꯡꯗ ꯏꯁꯣꯔꯕꯨ ꯊꯥꯒꯠꯄ ꯑꯗꯨꯗꯤ ꯃꯥꯏꯊꯤꯔꯕ ꯈ꯭ꯔꯤꯁꯇꯥꯟ ꯄꯨꯟꯁꯤꯅꯤ ꯑꯗꯨꯕꯨ ꯅꯣꯡꯂꯩ ꯅꯨꯡꯁꯤꯠ ꯃꯔꯛꯇ ꯏꯁꯣꯔꯕꯨ ꯊꯥꯒꯠꯇꯨꯅ ꯑꯋꯥꯕꯒꯤ ꯄꯣꯠꯂꯨꯝ ꯄꯨꯗꯗꯨꯅ ꯏꯪꯊꯅ ꯂꯩꯕ ꯉꯝꯕ ꯄꯨꯟꯁꯤ ꯑꯗꯨꯗꯤ ꯃꯥꯏ ꯄꯥꯛꯂꯕ ꯊꯋꯥꯏꯅ ꯂꯣꯏꯅꯕꯤꯕ ꯈ꯭ꯔꯤꯁꯇꯥꯟ ꯄꯨꯟꯁꯤꯅꯤ ꯏꯆꯤꯜ ꯏꯅꯥꯎꯁꯤꯡ ꯑꯔꯣꯏꯕ ꯑꯣꯏꯅ ꯑꯩꯅ ꯍꯥꯏꯖꯅꯤꯡꯕꯗꯤ ꯖꯤꯁꯨ ꯅꯠꯇꯅ ꯑꯇꯣꯞꯄ ꯏꯁꯣꯔ ꯑꯃ ꯂꯩꯇꯦ ꯍꯥꯏꯅ ꯑꯩꯈꯣꯏꯅ ꯁꯦꯡꯅ ꯊꯥꯖꯔꯒꯗꯤ ꯃꯁꯤꯒꯤ ꯊꯥꯖꯕꯁꯦ ꯊꯋꯥꯏ ꯑꯁꯦꯡꯕꯒꯤ ꯃꯄꯥꯟꯅ ꯏꯁꯣꯔꯗꯒꯤꯅꯤ ꯑꯗꯨꯅ ꯊꯋꯥꯏ ꯑꯁꯦꯡꯕꯅ ꯊꯟꯗꯨꯅ ꯍꯤꯡꯕ ꯌꯥꯕ ꯄꯨꯟꯁꯤ ꯑꯁꯦ ꯃꯗꯨꯗꯤ ꯀꯔꯝꯅꯅꯣ ꯍꯥꯏꯅ ꯍꯥꯏꯔꯒꯗꯤ ꯃꯤꯒꯤ ꯋꯥ ꯌꯥꯝꯅ ꯉꯥꯡꯗꯕ ꯑꯃꯁꯨꯡ ꯃꯤꯒꯤ ꯋꯥꯐꯝꯁꯤꯡꯗ ꯑꯩꯈꯣꯏꯅ ꯄꯪꯌꯥꯎꯗ ꯌꯥꯎꯗꯕ ꯃꯗꯨꯒꯤ ꯃꯍꯨꯠꯇꯗꯤ ꯏꯁꯣꯔꯒ ꯇꯠꯇꯅ ꯃꯇꯝ ꯆꯨꯞꯄꯗ ꯋꯥꯔꯤ ꯁꯥꯟꯅꯕ ꯑꯁꯤꯅꯤ ꯅꯪꯅ ꯐꯠꯇꯕ ꯑꯣꯏꯗꯨꯅꯁꯨ ꯅꯆꯥꯁꯤꯡꯗ ꯑꯐꯕ ꯈꯨꯗꯣꯜ ꯄꯤꯅ ꯍꯩꯕ ꯑꯣꯏꯔꯒꯗꯤ ꯅꯈꯣꯏꯒꯤ ꯁꯔꯒꯗ ꯂꯩꯕ ꯅꯄꯥꯅ ꯅꯤꯖꯕ ꯅꯈꯣꯏꯗ ꯀꯌꯥꯃꯨꯛ ꯊꯣꯏꯗꯣꯛ ꯍꯦꯟꯗꯣꯛꯅ ꯊꯋꯥꯏ ꯑꯁꯦꯡꯕꯕꯨ ꯄꯤꯕꯤꯒꯗꯕ ꯑꯩꯈꯣꯏꯅꯗꯤ ꯖꯤꯁꯨꯅ ꯑꯉꯛꯄ ꯊꯕꯛ ꯇꯧꯕ ꯃꯌꯥꯝ ꯑꯃ ꯎꯔꯤ ꯕꯥꯏꯕꯜ ꯑꯁꯤꯗ ꯑꯗꯨꯕꯨ ꯑꯉꯛꯄ ꯊꯕꯛꯁꯤꯡ ꯑꯗꯨ ꯇꯧꯗ꯭ꯔꯤꯉꯩꯗ ꯃꯍꯥꯛꯅ ꯑꯍꯤꯡ ꯆꯨꯞꯄ ꯆꯤꯡꯊꯛꯇ ꯀꯥꯗꯨꯅ ꯃꯄꯨꯡ ꯐꯥꯕ ꯑꯃ ꯑꯣꯏꯅꯅꯕ ꯏꯄꯥꯗ ꯍꯥꯏꯖꯗꯨꯅ ꯑꯍꯤꯡ ꯂꯦꯟꯈꯤ ꯍꯥꯏꯕꯁꯦ ꯑꯩꯈꯣꯏ ꯅꯤꯡꯁꯤꯡꯕ ꯐꯩ ꯏꯆꯤꯜ ꯏꯅꯥꯎꯁꯤꯡ ꯑꯩꯈꯣꯏ ꯑꯌꯥꯝꯕꯗꯤ ꯃꯣꯕꯥꯏꯜ ꯌꯦꯡꯗꯨꯅ ꯅꯠꯇ꯭ꯔꯒ ꯃꯣꯕꯥꯏꯜꯗ ꯑꯇꯣꯞꯄꯒ ꯋꯥꯔꯤ ꯁꯥꯟꯅꯕꯗ ꯃꯇꯝ ꯀꯌꯥꯇ ꯑꯩꯈꯣꯏꯅ ꯃꯥꯡꯍꯟꯕꯅꯤ ꯃꯗꯨꯗꯁꯨ ꯑꯌꯥꯝꯕꯗꯤ ꯃꯤꯒꯤ ꯐꯖꯗꯕ ꯋꯥꯔꯤꯁꯤꯡꯗꯅꯤ ꯑꯩꯈꯣꯏꯅ ꯃꯇꯝ ꯃꯥꯡꯍꯟꯕꯗꯨ ꯑꯗꯨꯒꯨꯝꯕ ꯄꯨꯟꯁꯤ ꯃꯔꯦꯜꯗꯨꯅ ꯊꯋꯥꯏ ꯑꯁꯦꯡꯕꯕꯨ ꯌꯥꯝꯅ ꯋꯥꯍꯜꯂꯤ ꯍꯥꯏꯕꯁꯦ ꯑꯩꯈꯣই ꯈꯪꯕ ꯐꯩ ꯑꯩꯈꯣই ꯆꯤꯟꯗꯒꯤ ꯃꯤꯒꯤ ꯐꯠꯇꯕ ꯃꯤꯒꯤ ꯃꯥꯡꯅꯅꯕ ꯃꯤꯕꯨ ꯊꯤꯅ ꯉꯥꯡꯕ ꯆꯩꯕꯒꯤ ꯑꯩꯈꯣꯏꯅ ꯉꯥꯡꯅꯕꯁꯦ ꯃꯁꯤꯅ ꯊꯋꯥꯏ ꯑꯁꯦꯡꯕꯕꯨ ꯌꯥꯝꯅ ꯊꯃꯣꯏ ꯁꯣꯛꯍꯜꯂꯤ ꯍꯥꯏꯕ ꯑꯩꯈꯣই ꯈꯪꯁꯤ ꯊꯋꯥꯏ ꯑꯁꯦꯡꯕꯗꯤ ꯌꯥꯝꯅ ꯄꯨꯛꯅꯤꯡ ꯇꯞꯄ ꯂꯥꯡꯕ ꯄꯥꯝꯗꯕ ꯅꯣꯜꯂꯨꯛꯄꯅꯤ ꯑꯗꯨꯅ ꯃꯥꯒꯤ ꯈꯨꯗꯝ ꯑꯁꯤꯁꯨ ꯂꯝ ꯈꯨꯅꯨꯅ ꯑꯣꯏꯔꯤꯕꯅꯤ ꯅꯪ ꯑꯩꯒꯤ ꯄꯨꯟꯁꯤ ꯃꯔꯦꯜ ꯅꯪ ꯑꯩꯒꯤ ꯂꯤꯆꯠ ꯁꯥꯖꯠꯅ ꯃꯥꯕꯨ ꯇꯥꯟꯊꯣꯛꯄ ꯌꯥꯏ ꯄꯨꯛꯅꯤꯡ ꯋꯥꯍꯟꯕ ꯌꯥꯏ ꯑꯗꯨꯕꯨ ꯑꯩꯈꯣꯏꯅ ꯃꯍꯥꯛꯄꯨ ꯊꯃꯣꯏ ꯁꯦꯡꯅ ꯊꯋꯥꯏ ꯌꯥꯎꯅ ꯀꯧꯖꯔꯒꯗꯤ ꯑꯩꯒꯤ ꯅꯨꯡꯗ ꯆꯪꯉꯛꯀꯦ ꯍꯥꯏꯗꯨꯅ ꯄꯥꯡꯕꯤꯔꯒꯦ ꯍꯥꯏꯗꯨꯅ ꯏꯅꯥꯛꯇ ꯂꯦꯞꯇꯨꯅ ꯑꯩꯒꯤ ꯀꯧꯖꯕ ꯅꯣꯟꯖꯕꯗꯣ ꯊꯃꯣꯏꯒꯤ ꯊꯣꯡ ꯍꯥꯡꯗꯣꯛꯆꯕꯗꯣ ꯉꯥꯏꯔꯒ ꯃꯍꯥꯛ ꯑꯁꯦ ꯑꯩꯒꯤ ꯏꯅꯥꯛꯇ ꯃꯗꯨ ꯉꯥꯏꯔꯒ ꯂꯩꯔꯤꯕ ꯏꯁꯣꯔꯅꯤ ꯊꯋꯥꯏ ꯑꯁꯦꯡꯕꯁꯤ ꯑꯦꯐꯤꯁꯥꯗ ꯄꯣꯜꯅ ꯍꯥꯏꯕꯒꯨꯝꯅ ꯑꯩꯈꯣꯏꯒꯤ ꯆꯤꯟꯗꯒꯤ ꯑꯄꯪꯕ ꯋꯥꯉꯥꯡ ꯑꯃꯗꯤ ꯐꯠꯇꯕ ꯐꯥꯒꯤ ꯖꯨꯒꯥꯏ ꯑꯃꯠꯇ ꯊꯣꯛꯍꯟꯗꯅꯕ ꯑꯩꯈꯣꯏ ꯆꯦꯛꯁꯤꯟꯁꯤ ꯏꯁꯣꯔꯒꯤ ꯑꯐꯥꯎꯕ ꯄꯥꯎ ꯁꯟꯗꯣꯛꯄ ꯃꯅꯥꯏꯁꯤꯡꯅ ꯊꯋꯥꯏ ꯑꯁꯦꯡꯕꯅ ꯊꯟꯕ ꯄꯨꯟꯁꯤꯗ ꯍꯤꯡꯈꯤꯕꯒꯤ ꯃꯔꯝꯗꯣ ꯑꯁꯤꯅꯤ ꯃꯔꯝꯗꯤ ꯃꯈꯣꯏꯅ ꯗꯥꯅꯤꯌꯦꯜꯒꯨꯝꯅ ꯃꯈꯣꯏꯒꯤ ꯑꯔꯣꯟꯕ ꯀꯥ ꯑꯗꯨꯗ ꯏꯁꯣꯔꯒ ꯇꯠꯇꯅ ꯋꯥꯔꯤ ꯁꯥꯟꯅꯗꯨꯅ ꯃꯈꯣꯏꯒꯤ ꯄꯨꯟꯁꯤ ꯑꯗꯣ ꯍꯤꯡꯈꯤꯕꯅꯤ ꯇꯥꯃꯤꯟꯅꯈ꯭ꯔꯕ ꯋꯥꯍꯩꯁꯤꯡ ꯑꯁꯦ ꯑꯩꯈꯣꯏ ꯃꯌꯥꯝꯒꯤ ꯃꯊꯛꯇ ꯏꯕꯨꯡꯉꯣꯅ ꯅꯍꯧꯅꯅ ꯕꯣꯔ ꯄꯤꯅꯕꯤꯕ ꯑꯣꯏꯔꯁꯅꯨ ꯑꯥꯃꯦꯟ